Welcome back again. ꯉꯁꯤ ꯁꯃꯣꯁꯥ ꯁꯦꯝꯕꯒꯤ ꯚꯤꯗꯤꯑꯣ ꯁꯦꯌꯔ ꯇꯧꯔꯛꯀꯦ꯫ ꯑꯗꯨꯝ ꯏꯔꯥꯏ ꯂꯥꯏꯅ ꯌꯨꯝꯗ ꯁꯦꯝꯕ ꯌꯥꯕꯅꯦ ꯃꯁꯤꯁꯦ꯫ ꯍꯥꯏꯐꯦꯠ ꯌꯦꯡꯕꯤꯌꯨ ꯃꯌꯥꯝ꯫ ꯁꯤꯗ ꯑꯍꯥꯟꯕꯗ ꯃꯣꯏꯗꯥ ꯇꯦꯡꯀꯣꯠ ꯑꯅꯤꯈꯛ ꯂꯧꯔꯦꯀꯣ ꯑꯩꯅ ꯃꯆꯥ꯫ ꯁꯤꯗ ꯘꯤ ꯈꯤꯇꯪ ꯂꯩꯔꯦ, ꯏꯁꯤꯡ ꯈꯔ ꯑꯃꯒ ꯊꯨꯝ ꯈꯔ ꯑꯃꯒ꯫ ꯁꯤꯅ ꯌꯥꯝ ꯇꯣꯠꯄꯒꯤ ꯄꯥꯔꯠꯀꯤ ꯑꯣꯏꯔꯦꯀꯣ꯫ ꯁ꯭ꯇꯐꯤꯡꯒꯤꯗꯅ ꯑꯂꯨ ꯂꯩꯔꯦ ꯁꯤꯗ, ꯑꯗꯒꯤ ꯍꯋꯥꯏ ꯊ꯭ꯔꯥꯛ ꯈꯤꯇꯪ ꯑꯃ ꯂꯩꯔꯦ, ꯑꯗꯒꯤ ꯁꯤꯡ ꯈꯤꯇꯪ ꯑꯃ ꯍꯥꯏꯅ ꯒ꯭ꯔꯦꯠ ꯇꯧꯔꯒ ꯊꯝꯃꯦꯀꯣ꯫ ꯑꯗꯨꯒ ꯃꯣꯔꯣꯛ ꯑꯇꯦꯛꯄ ꯑꯅꯤꯈꯛ ꯂꯩꯔꯦ, ꯁꯨꯃꯥꯏꯅ ꯀꯨꯞꯅ ꯁꯣꯏꯔꯦꯀꯣ꯫ ꯑꯗꯨꯒ ꯐꯗꯤꯒꯣꯝ ꯈꯔ ꯑꯃ ꯂꯩꯔꯦ꯫ ꯑꯗꯨꯒ ꯁꯤꯗ ꯖꯤꯔꯥ ꯑꯁꯨꯕ ꯈꯔ ꯂꯩꯔꯦ, ꯑꯗꯒꯤ ꯒꯔꯝ ꯃꯁꯥꯂꯥ, ꯃꯣꯔꯣꯛ ꯃꯀꯨꯞ, ꯑꯗꯩ ꯐꯗꯤꯒꯣꯝ ꯃꯔꯨ ꯑꯁꯨꯕ, ꯑꯗꯒꯤ ꯂꯥꯁꯀꯤꯁꯤꯅ ꯗ꯭ꯔꯥꯏ ꯃꯦꯡꯒꯣ ꯄꯥꯎꯗꯔꯀꯣ, ꯑꯥꯝꯆꯨꯔ ꯄꯥꯎꯗꯔ ꯍꯥꯏꯔꯒꯁꯨ ꯈꯪꯕꯅꯦ꯫ ꯑꯗꯨꯒ ꯁꯤꯗ ꯊꯨꯝ ꯈꯤꯇꯪ ꯑꯃꯁꯨ ꯂꯩꯔꯦꯀꯣ꯫ ꯊꯨꯝ ꯈꯤꯇꯪ ꯍꯥꯞꯄꯤꯔꯁꯦ, ꯆꯥꯃꯁ ꯇꯪꯈꯥꯏ ꯑꯃ ꯑꯄꯤꯛꯄꯅꯤꯀꯣ꯫ ꯑꯗꯨꯒ ꯉꯁꯥꯏꯒꯤ ꯘꯤ ꯃꯦꯜꯠ ꯇꯧꯔ ꯂꯩꯕꯗꯣ ꯈꯤꯇꯪ ꯑꯃ ꯍꯥꯞꯆꯤꯟꯕꯤꯔꯣꯀꯣ꯫ ꯏꯁꯤꯡ ꯍꯥꯞꯇ꯭ꯔꯤꯉꯩꯗ ꯍꯥꯏꯐꯦꯠ ꯃꯤꯛꯁ ꯇꯧꯕꯤꯔꯣ ꯁꯤꯒꯤ ꯑꯅꯤꯁꯦ, ꯃꯣꯏꯗꯥꯁꯤꯒ ꯀꯩꯅꯣꯁꯤꯒ, ꯘꯤꯁꯤꯒꯀꯣ꯫ ꯁꯤ ꯍꯥꯏꯐꯦꯠ ꯁꯨꯃꯥꯏꯅ ꯅꯞꯁꯟꯅꯔꯛꯑꯀꯥꯟꯗ ꯏꯁꯤꯡ ꯍꯥꯞꯄ ꯌꯥꯔꯛꯑꯅꯤꯀꯣ꯫ ꯏꯁꯤꯡ ꯍꯥꯞꯄꯒ ꯑꯗꯨꯝ ꯇꯣꯠꯄꯤꯔꯁꯦ꯫ ꯌꯥꯝꯁꯦ ꯌꯥꯝ ꯀꯥ ꯍꯦꯟꯅ ꯄꯦꯠꯍꯜꯂꯣꯏꯀꯣ ꯁꯤꯒꯤꯗꯗꯤ, ꯁꯃꯣꯁꯥꯒꯤꯗꯗꯤ ꯈꯤꯇꯪ ꯀꯟꯅ ꯇꯣꯠꯁꯦ꯫ ꯑꯩꯈꯣꯏꯒꯤ ꯇꯟꯒꯨꯝꯕ ꯍꯧꯕꯗꯗꯤ ꯈꯤꯇꯪ ꯄꯦꯠꯄꯅꯦ, ꯁꯃꯣꯁꯥꯒꯤꯗꯗꯤ ꯈꯔ ꯀꯟꯅ ꯇꯣꯠꯀꯗꯕꯅꯤꯀꯣ ꯌꯥꯝꯁꯦ꯫ ꯑꯗꯨꯝ ꯆꯥꯡꯁꯦ ꯌꯦꯡꯕꯤꯌꯣ ꯃꯌꯥꯝ꯫ ꯁꯤ ꯌꯥꯔꯛꯑꯅꯤꯀꯣ ꯑꯩꯈꯣꯏꯁꯦ꯫ ꯌꯥꯝ ꯀꯟꯅ ꯁꯣꯐ ꯑꯣꯏꯗ꯭ꯔꯦꯀꯣ ꯑꯩꯒꯤꯁꯦ, ꯍꯥꯏꯗꯤ ꯑꯩꯅ ꯈꯤꯇꯪ ꯍꯥꯔꯗ ꯑꯣꯏꯅ ꯇꯣꯠꯁꯦ ꯍꯥꯏꯕꯗꯣ ꯁꯨꯃꯥꯏꯅ ꯇꯣꯠꯂꯦꯀꯣ꯫ ꯘꯤ ꯈꯤꯇꯪ, ꯆꯥꯃꯁ ꯑꯃꯈꯛꯇꯪ ꯍꯥꯞꯆꯤꯟꯒꯦ ꯃꯊꯛꯇ꯫ ꯑꯗꯨꯒ ꯑꯃꯨꯛ ꯀꯥꯕꯛ ꯀꯥꯕꯛ ꯅꯩꯕꯤꯔꯣ ꯑꯗꯨꯝ꯫ ꯁꯤ ꯇꯣꯠꯄ ꯂꯣꯏꯔꯒ ꯃꯤꯅꯤꯠ 20ꯃꯨꯛ ꯊꯝꯁꯦꯀꯣ, ꯃꯈꯨꯝ ꯀꯨꯞꯁꯜꯂꯒ꯫ ꯑꯩꯈꯣꯏꯒꯤ ꯇꯟꯒꯨꯝꯕ ꯍꯧꯕ, ꯑꯗꯩ ꯀꯩꯅꯣꯝ ꯀꯩꯅꯣꯝ ꯁꯦꯝ ꯃꯇꯝꯗ, ꯍꯥꯏꯗꯤ ꯑꯇꯥ ꯇꯣꯠꯄꯁꯦ ꯉꯥꯏꯍꯥꯛ ꯃꯈꯨꯝ ꯀꯨꯞꯁꯜꯂ ꯊꯝꯕꯤꯌꯣ ꯇꯥꯔꯒꯗꯤ, ꯍꯥꯏꯗꯤ ꯄꯣꯠꯇꯣ ꯄꯨꯔꯥ ꯁꯦꯠ ꯑꯣꯏꯔꯀꯥꯟꯗ, ꯍꯥꯏꯗꯤ ꯊꯣꯠꯄꯁꯨ ꯍꯦꯟꯕꯅꯦ, ꯍꯥꯎꯕꯁꯨ ꯍꯦꯟꯕꯅꯦ꯫ ꯁꯤ ꯌꯥꯔꯅꯤꯀꯣ꯫ ꯍꯥꯏꯐꯦꯠ ꯀꯕꯔ ꯇꯧꯁꯜꯂ ꯊꯝꯃꯒꯦ ꯁꯨꯃꯥꯏꯅ꯫ ꯑꯗꯨꯝ ꯄꯨꯈꯝꯅ ꯀꯨꯞꯁꯟꯁꯨ ꯀꯨꯞꯁꯟꯕꯤꯌꯣ ꯑꯗꯨꯝ꯫ ꯄ꯭ꯂꯦꯠ ꯑꯃ ꯇꯧꯔ ꯀꯨꯞꯁꯜꯂꯁꯨ ꯌꯥꯏꯀꯣ꯫ ꯁꯨꯃꯥꯏꯅ ꯀꯨꯞꯁꯜꯂꯒ ꯊꯝꯃꯒꯦ꯫ ꯉꯁꯥꯏꯒꯤ ꯑꯂꯨ ꯑꯐꯨꯠꯄꯗꯣ ꯁꯨꯃꯥꯏꯅ ꯈꯨꯠꯅ ꯀꯥꯕꯛ ꯀꯥꯕꯛ ꯅꯩꯈꯥꯏꯕꯤꯔꯣꯀꯣ ꯁꯤꯁꯦ꯫ ꯊꯥꯡꯅ ꯁꯣꯏꯔꯁꯨ ꯌꯥꯏ, ꯀꯩꯁꯨ ꯀꯥꯏꯗꯦ꯫ ꯑꯗꯣ ꯑꯩ ꯈꯨꯠꯅ ꯑꯗꯨꯝ ꯁꯨꯃꯥꯏꯅ ꯅꯩꯈꯥꯏꯔꯦ꯫ ꯈꯨꯠꯅ ꯅꯩꯈꯥꯏꯕꯁꯤꯅ ꯍꯦꯟꯅ ꯐꯖꯅ ꯃꯁꯥꯂꯥꯗꯣ ꯃꯅꯨꯡꯗ ꯆꯪꯉꯦ, ꯑꯗꯨꯒꯤ ꯈꯨꯠꯅ ꯁꯨꯃꯥꯏꯅ ꯑꯣꯏꯅ ꯅꯩꯈꯥꯏꯔꯦꯀꯣ꯫ ꯁꯤꯗ ꯑꯍꯥꯟꯕꯗ ꯘꯤ ꯈꯤꯇꯪ ꯍꯥꯞꯄꯒꯦꯀꯣ, ꯁ꯭ꯇꯐꯤꯡ ꯁꯦꯝꯕꯒꯤ ꯁꯤꯁꯤꯅ꯫ ꯍꯋꯥꯏ ꯊ꯭ꯔꯥꯛꯁꯦ ꯑꯩ ꯉꯁꯥꯏ ꯐꯨꯠꯄꯗ ꯍꯥꯞꯍꯧꯗ꯭ꯔꯦ, ꯑꯗꯨꯅ ꯁꯨꯃꯥꯏꯅ ꯍꯥꯟꯅ ꯉꯧꯔꯒꯦ ꯀꯥꯕꯛ ꯀꯥꯕꯛ꯫ ꯐꯨꯠꯄꯗ ꯍꯥꯞꯄꯗꯣ ꯑꯃꯈꯛ ꯌꯥꯝꯅ ꯕꯦꯔꯦ ꯑꯅꯧꯕ ꯑꯣꯏꯕꯅꯤꯅ, ꯍꯥꯏꯗꯤ ꯄꯦꯠꯂꯦꯕ ꯌꯥꯝꯅ, ꯂꯣꯏ ꯄꯦꯠꯊꯣꯛꯈ꯭ꯔꯒ, ꯍꯥꯏꯗꯤ ꯊꯤꯕ ꯈꯪꯗꯦ ꯑꯂꯨꯒꯤ ꯃꯔꯛꯇ ꯍꯦꯛꯇ, ꯑꯗꯨꯒꯤ ꯁꯨꯃꯥꯏꯅ ꯇꯧꯕꯅꯤꯀꯣ꯫ ꯑꯗꯨꯒ ꯁꯤ ꯁꯪꯉꯒ ꯑꯃꯈꯛ ꯃꯁꯛ ꯐꯖꯕꯁꯨ ꯍꯦꯟꯕꯅꯦ, ꯑꯗꯨꯒ ꯍꯥꯎꯕꯁꯨ ꯍꯦꯟꯕꯅꯦ꯫ ꯁꯤꯡ ꯉꯁꯥꯏꯒꯤ ꯒ꯭ꯔꯦꯠ ꯇꯧꯔ ꯂꯩꯈꯤꯕꯗꯣ ꯍꯥꯞꯆꯤꯟꯕꯤꯔꯦꯀꯣ꯫ ꯑꯗꯨꯒ ꯃꯣꯔꯣꯛ ꯑꯇꯦꯛꯄ ꯑꯅꯤꯈꯛ ꯁꯣꯏꯔ ꯊꯝꯈꯤꯕꯗꯨꯁꯨ ꯍꯥꯞꯆꯤꯟꯕꯤꯔꯁꯤ ꯁꯨꯃꯥꯏꯅ ꯇꯧꯔꯒ꯫ ꯍꯥꯏꯐꯦꯠ ꯁꯤ ꯉꯧꯕꯤꯔꯣ ꯁꯨꯃꯥꯏꯅ ꯇꯧꯔꯦꯀꯣ꯫ ꯑꯗꯨꯒ ꯃꯁꯥꯂꯥ ꯍꯥꯞꯄ ꯌꯥꯔꯅꯤ꯫ ꯑꯗꯣ ꯃꯁꯥꯂꯥ ꯍꯥꯞꯄꯁꯦ ꯃꯩ ꯂꯩꯊꯔꯒ ꯍꯥꯞꯄꯤꯌꯣ, ꯅꯠꯇ꯭ꯔꯗꯤ ꯂꯣꯏ ꯀꯥꯁꯟꯈꯤꯅꯤ ꯑꯃꯨꯛ꯫ ꯐꯗꯤꯒꯣꯝ ꯃꯔꯨ ꯑꯁꯨꯕꯅꯦ ꯑꯍꯥꯟꯕꯒꯤꯁꯤꯅꯀꯣ꯫ ꯃꯣꯔꯣꯛ ꯄꯥꯎꯗꯔ ꯂꯩꯔꯦꯀꯣ ꯁꯤꯗ꯫ ꯑꯥꯝꯆꯨꯔ ꯄꯥꯎꯗꯔ, ꯗ꯭ꯔꯥꯏ ꯃꯦꯡꯒꯣ ꯄꯥꯎꯗꯔ ꯍꯥꯏꯔꯒ ꯑꯗꯨꯝ ꯐꯪꯕꯅꯦ ꯕꯖꯥꯔꯗ꯫ ꯒꯔꯝ ꯃꯁꯥꯂꯥ ꯂꯩꯔꯦꯀꯣ꯫ ꯑꯗꯨꯒ ꯂꯥꯁꯀꯤꯁꯤꯅ ꯖꯤꯔꯥ꯫ ꯖꯤꯔꯥꯁꯦ ꯍꯥꯏꯐꯦꯠꯅꯦ ꯉꯧꯊꯣꯛꯑꯒ ꯁꯨꯕꯤꯕ ꯇꯥꯔꯒꯗꯤ ꯃꯅꯝ ꯅꯨꯡꯁꯤꯕ ꯌꯥꯝ ꯍꯦꯜꯂꯦ꯫ ꯁꯤ ꯉꯧꯊꯣꯛꯑ ꯁꯨꯕꯅꯦ, ꯉꯁꯥꯏ ꯑꯍꯥꯟꯕꯗ ꯍꯥꯏꯍꯧꯗꯔꯦ꯫ ꯁꯤ ꯉꯧꯔꯒ ꯑꯗꯨꯝ ꯑꯂꯨ ꯍꯥꯞꯆꯤꯜꯂꯁꯦꯀꯣ꯫ ꯑꯂꯨ ꯍꯥꯞꯆꯤꯜꯂꯒ ꯁꯤꯁꯦ ꯉꯁꯥꯏꯒꯤ ꯃꯔꯨ ꯃꯔꯥꯡ ꯃꯁꯥꯂꯥ ꯃꯌꯥꯝꯁꯦ ꯑꯂꯨꯁꯤꯗ ꯂꯣꯏꯅꯃꯛ ꯐꯖꯅ ꯑꯣꯠꯄꯤꯌꯣ, ꯃꯉꯣꯟꯗ, ꯃꯥꯏ ꯃꯅꯨꯡꯗ ꯂꯣꯏ ꯆꯪꯅꯕ꯫ ꯁꯃꯣꯁꯥ ꯁ꯭ꯇꯐꯤꯡ ꯍꯥꯎꯔꯒꯗꯤ ꯁꯃꯣꯁꯥ ꯌꯥꯝ ꯍꯥꯎꯒꯅꯤꯀꯣ꯫ ꯑꯗꯨꯅ ꯁ꯭ꯇꯐꯤꯡꯁꯦ ꯈꯔ ꯐꯖꯅ ꯃꯑꯣꯡ ꯇꯥꯅ ꯁꯦꯝꯕꯤꯌꯨ ꯁ꯭ꯇꯐꯤꯡ ꯁꯦꯝꯕ ꯃꯇꯝꯗꯀꯣ꯫ ꯂꯣꯏꯅꯃꯛ ꯆꯪꯉꯕꯗꯤ ꯃꯥꯜꯂꯦ ꯑꯩꯅ ꯈꯟꯕꯗ ꯁꯤꯁꯦ, ꯃꯅꯨꯡꯗ ꯃꯁꯥꯂꯥ ꯃꯌꯥꯝꯁꯦ꯫ ꯌꯥꯏꯉꯪ ꯍꯥꯞꯇꯦꯀꯣ, ꯌꯥꯏꯅꯝ ꯅꯝꯕꯁꯨ ꯍꯦꯛ ꯍꯥꯎꯇꯦ ꯑꯃꯈꯛ꯫ ꯊꯨꯝ ꯈꯛꯇꯪ ꯍꯥꯞꯆꯤꯟꯕꯤꯔꯣꯀꯣ꯫ ꯊꯨꯝꯗꯤ ꯇꯥꯛꯅꯤꯡꯉꯥꯏ ꯂꯩꯇ꯭ꯔꯦ ꯀꯩꯁꯨ, ꯑꯗꯨꯝ ꯃꯌꯥꯝꯅ ꯍꯦꯟꯅ ꯈꯪꯕꯤꯔꯝꯒꯅꯤ ꯑꯗꯨꯝ꯫ ꯌꯥꯔꯅꯤ ꯑꯩꯈꯣꯏꯒꯤꯁꯦ꯫ ꯐꯗꯤꯒꯣꯝ, ꯉꯁꯥꯏ ꯐꯗꯤꯒꯣꯝ ꯊꯝꯈꯤꯕꯗꯣ ꯈꯇꯪ ꯍꯥꯞꯆꯤꯟꯁꯦ꯫ ꯐꯗꯤꯒꯣꯝ ꯈꯇꯪ ꯑꯃꯒ ꯍꯥꯞꯄꯦꯀꯣ꯫ ꯁꯤ ꯂꯣꯏꯅꯃꯛ ꯌꯥꯔꯦ꯫ ꯑꯩꯈꯣꯏꯁꯦ ꯊꯥꯡꯊꯔꯒ ꯉꯥꯛꯇꯪ ꯏꯪꯍꯟꯁꯦ, ꯍꯥꯏꯗꯤ ꯁ꯭ꯇꯐ ꯇꯧꯗ꯭ꯔꯤꯉꯩꯗ ꯁꯥꯅ ꯁꯥꯅ ꯍꯥꯞꯆꯤꯜꯂꯛꯑꯗꯤ ꯉꯁꯥꯏꯒꯤ ꯂꯣꯏ ꯁꯦꯒꯥꯏꯔꯛꯀꯅꯤꯀꯣ꯫ ꯏꯪꯍꯟꯁꯦꯀꯣ ꯊꯥꯡꯊꯔꯒ ꯉꯥꯛꯇꯪ꯫ ꯁꯤ ꯌꯦꯡꯕꯤꯔꯣ, ꯃꯁꯛꯁꯦ ꯑꯃꯈꯛ ꯁꯨꯃꯥꯏꯅ ꯂꯩꯔꯦꯀꯣ꯫ ꯏꯪꯁꯨ ꯏꯪꯉꯦ, ꯈꯔ ꯁꯦꯝꯕ ꯍꯧꯔꯁꯦ꯫ ꯁꯤꯁꯨ ꯃꯤꯅꯤꯠ 20 ꯍꯦꯟꯈ꯭ꯔꯦ ꯉꯁꯥꯏ ꯑꯩꯈꯣꯏꯅ ꯁ꯭ꯇꯐꯤꯡ ꯁꯦꯝꯃꯤꯉꯩꯗ꯫ ꯑꯁꯦꯡꯕꯩꯗꯤ ꯃꯤꯅꯤꯠ 20ꯃꯨꯛꯇꯪ ꯊꯝꯃꯣ ꯍꯥꯏꯕꯅꯦ꯫ ꯘꯤ ꯈꯛꯇꯪ ꯍꯥꯞꯄꯦꯀꯣ ꯈꯨꯠꯇ, ꯑꯗꯨꯒ ꯑꯃꯨꯛꯀ ꯀꯥꯕꯛ ꯀꯥꯕꯛ ꯅꯩꯕꯤꯔꯣ ꯑꯃꯨꯛ꯫ ꯂꯣꯏ ꯇꯥꯁꯟꯈ꯭ꯔꯦ ꯉꯁꯥꯏ, ꯁꯦꯠꯄꯨꯗꯤ ꯑꯣꯏꯔꯦ ꯁꯤꯁꯦ꯫ ꯁꯥꯏꯖꯇꯣ ꯌꯦꯡꯕꯤꯔꯣ, ꯀꯌꯥꯝ ꯆꯥꯎꯍꯟꯒꯗꯕꯅꯣ ꯍꯥꯏꯕꯗꯣ꯫ ꯑꯩꯗꯤ ꯈꯔ ꯄꯤꯛꯅ ꯄꯤꯛꯅ ꯁꯦꯝꯃꯦ꯫ ꯌꯥꯝ ꯆꯥꯎꯕꯗꯣ ꯆꯥꯕ ꯉꯝꯗꯕꯁꯨ ꯌꯥꯎꯋꯦꯅꯀꯣ, ꯑꯗꯨꯅ ꯑꯩ ꯈꯤꯇꯪ ꯄꯤꯛꯇꯛ ꯄꯤꯛꯇꯛ ꯁꯦꯝꯃꯦ꯫ ꯀꯩꯅꯣꯒꯤ ꯇꯥꯏꯞꯇ, ꯍꯣꯇꯦꯜꯗꯒꯤ ꯂꯩꯕ ꯑꯗꯨꯃꯥꯏꯅ ꯗꯃꯥ ꯗꯃꯥ ꯆꯥꯎꯗꯔꯦ꯫ ꯄꯤꯛ ꯄꯤꯛꯅ ꯁꯦꯝꯒꯦꯅ꯫ ꯑꯗꯨꯒ ꯇꯥꯎꯕꯗꯁꯨ ꯑꯃꯈꯛ ꯌꯥꯝ ꯆꯥꯎꯔꯒꯗꯤ ꯑꯃꯨꯛ ꯊꯥꯎꯗꯣ ꯈꯥꯡꯗꯣ ꯄꯤꯛ ꯊꯟꯅ ꯑꯃꯨꯛ ꯍꯥꯞꯇ ꯌꯥꯔꯣꯏꯅꯀꯣ꯫ ꯑꯗꯨꯅ ꯈꯤꯇꯪ ꯄꯤꯛꯍꯟꯕꯤꯌꯣ ꯑꯗꯨꯝ, ꯌꯨꯝꯒꯤ ꯆꯥꯕꯅꯤꯅ ꯀꯩꯁꯨ ꯀꯥꯏꯗꯦ꯫ ꯑꯗꯩ ꯑꯉꯥꯡꯗꯤ ꯑꯃꯨꯛ ꯑꯆꯧꯕꯁꯨ ꯆꯥꯕꯁꯨ ꯉꯝꯗꯕꯅꯦ꯫ ꯁꯤ ꯈꯨꯝꯖꯤꯜꯂ ꯊꯝꯕꯤꯌꯣꯀꯣ ꯉꯥꯛꯇꯪ ꯀꯪꯁꯤꯟꯗꯅꯕ꯫ ꯁꯦꯝꯕ ꯍꯧꯔꯁꯦ ꯑꯍꯥꯟꯕꯒꯤꯁꯦ ꯀꯃꯥꯏꯅ ꯁꯦꯝꯒꯗꯒꯦꯗꯣ꯫ ꯑꯩ ꯁꯤꯗ ꯀꯩꯝ ꯍꯥꯞꯄꯣꯏꯀꯣ꯫ ꯀꯩꯅꯣ, ꯃꯣꯏꯗꯥ ꯃꯀꯨꯞ ꯑꯗꯒꯤ ꯊꯥꯎ ꯀꯩꯀꯥ ꯀꯩꯝ ꯍꯥꯞꯄꯣꯏꯀꯣ, ꯁꯨꯃꯥꯏꯅ ꯑꯗꯨꯝ ꯗꯥꯏꯔꯦꯛ ꯇꯛꯑꯦ꯫ ꯑꯗꯨꯅ ꯈꯤꯇꯪ ꯀꯜꯍꯜꯂꯤꯗꯣ ꯑꯩ ꯉꯁꯥꯏ, ꯍꯥꯏꯗꯤ ꯌꯥꯝꯗꯣ ꯇꯣꯠꯄ ꯀꯥꯟꯗ, ꯍꯥꯏꯗꯤ ꯕ꯭ꯔꯦ ꯕ꯭ꯔꯦ ꯄꯦꯠꯂꯒꯗꯤ ꯂꯣꯏ ꯅꯞꯁꯟꯈꯤꯅꯤ ꯃꯈꯥꯗ꯫ ꯑꯗꯨꯒꯤ ꯈꯔ ꯀꯜꯍꯟꯕꯤꯌꯨ ꯇꯣꯠꯄ ꯀꯥꯟꯗ, ꯑꯍꯥꯟꯕꯒꯤ ꯑꯩꯈꯣꯏꯅ ꯃꯣꯏꯗꯥ ꯇꯣꯠꯈꯤꯕꯗꯣꯀꯣ꯫ ꯁꯤ ꯌꯥꯔꯅꯤ꯫ ꯊꯥꯡ ꯑꯃ ꯂꯧꯔꯒ ꯃꯌꯥꯏꯗ ꯇꯪꯈꯥꯏ ꯇꯥꯊꯣꯛꯄꯤꯔꯣ ꯁꯨꯃꯥꯏꯅ꯫ ꯑꯗꯨꯒ ꯈꯨꯕꯥꯛꯇ ꯁꯨꯃꯥꯏꯅ ꯊꯝꯕꯤꯌꯣꯀꯣ꯫ ꯑꯗꯨꯒ ꯑꯍꯥꯟꯕ ꯏꯁꯤꯡ ꯈꯤꯇꯪ ꯇꯩꯕꯤꯔꯣ, ꯑꯗꯨꯒ ꯍꯥꯏꯗꯤ ꯁꯨꯃꯥꯏꯅ ꯀꯣꯟꯁꯤꯟꯕꯤꯔꯣ, ꯑꯩꯈꯣꯏꯒꯤ ꯀꯣꯟꯒꯤ ꯇꯥꯏꯞꯇ, ꯁꯥꯔꯩ ꯍꯥꯏꯇꯥꯔꯦꯀꯣ, ꯁꯥꯔꯩꯒꯤ ꯇꯥꯏꯞꯇ ꯁꯨꯃꯥꯏꯅ ꯀꯣꯟꯁꯤꯟꯕꯤꯔꯣꯀꯣ꯫ ꯀꯣꯟꯁꯤꯜꯂꯒ ꯃꯅꯨꯡꯁꯤꯗ ꯑꯩꯈꯣꯏꯒꯤ ꯉꯁꯥꯏꯒꯤ ꯁ꯭ꯇꯐꯤꯡꯗꯣ ꯍꯥꯞꯄ ꯍꯧꯔꯁꯦꯀꯣ꯫ ꯄꯤꯛꯑꯦ ꯁꯃꯣꯁꯥꯁꯦ, ꯑꯗꯨꯅ ꯍꯥꯏꯗꯤ ꯁ꯭ꯇꯐꯤꯡ ꯌꯥꯝꯅꯗꯤ ꯀꯩꯁꯨ ꯆꯜꯂꯣꯏ, ꯆꯥꯃꯁ ꯑꯃꯒꯨꯝꯕ ꯑꯗꯨꯃꯥꯏꯅ, ꯑꯃ ꯈꯤꯇꯪ ꯍꯦꯟꯇꯛꯅ ꯑꯗꯨꯃꯥꯏꯅ ꯆꯟꯕ ꯌꯥꯅꯤꯀꯣ꯫ ꯑꯩꯅ ꯄꯤꯛꯅ ꯁꯦꯝꯕꯅꯤꯅ꯫ ꯁꯤ ꯌꯦꯡꯕꯤꯔꯣ꯫ ꯂꯥꯏꯕꯅꯦ ꯑꯗꯨꯝ, ꯁꯨꯝ ꯁꯦꯝꯃꯒꯗꯤ꯫ ꯏꯁꯤꯡ ꯈꯛꯇꯪ ꯂꯧꯔꯒ ꯃꯇꯥꯏ ꯃꯇꯥꯏꯁꯦ ꯈꯤꯇꯪ, ꯌꯥꯝꯅ ꯅꯠꯇꯦꯀꯣ, ꯈꯤꯇꯪ ꯈꯛꯇꯪꯅꯦ ꯃꯃꯤꯡꯒꯤ ꯑꯣꯏꯅ꯫ ꯑꯗꯨꯒ ꯁꯨꯃꯥꯏꯅ ꯅꯞꯁꯟꯕꯤꯔꯣꯀꯣ꯫ ꯃꯣꯏꯗꯥ ꯑꯣꯏꯕꯅꯤꯅ ꯑꯗꯨꯝ ꯃꯁꯥꯒꯤ ꯒꯝꯁꯨ ꯌꯥꯎꯖꯩꯅꯀꯣ ꯃꯥꯁꯦ꯫ ꯑꯩꯈꯣꯏ ꯀꯩꯅꯣꯒꯨꯝꯕ ꯂꯣꯟ ꯀꯥꯟꯗ ꯃꯣꯏꯗꯥꯅ ꯂꯣꯏꯅ ꯂꯣꯟꯅꯔꯤ ꯉꯥꯛꯇꯅꯦ, ꯒꯝ ꯂꯣꯟꯕ ꯈꯣꯠꯄ ꯇꯧꯕꯗꯗꯤꯀꯣ꯫ ꯁꯤꯁꯦ ꯌꯥꯔꯦ꯫ ꯁꯨꯃꯥꯏꯅ ꯇꯧꯔꯒ ꯂꯦꯞꯍꯜꯂꯒ ꯊꯝꯕꯤꯌꯣ ꯁꯨꯃꯥꯏꯅ꯫ ꯃꯥꯒꯤ ꯍꯣꯔꯦꯟ ꯁꯦꯞꯇꯣ ꯁꯨꯃꯥꯏꯅ ꯐꯖꯅꯕ꯫ ꯑꯗꯣ ꯃꯊꯪꯒꯤ ꯑꯃꯁꯤꯁꯨ ꯁꯨꯃꯥꯏꯅ ꯇꯧꯔꯒ ꯇꯧꯔꯁꯦꯀꯣ꯫ ꯁꯨꯃꯥꯏꯅ ꯇꯧꯔ ꯇꯧꯔꯒ ꯑꯇꯩ ꯉꯁꯥꯏꯒꯤ ꯀꯩꯅꯣꯗꯣ, ꯕꯣꯜ ꯃꯆꯥ ꯃꯆꯥ ꯃꯌꯥꯝꯗꯣ ꯂꯣꯏ ꯁꯦꯝꯃꯁꯦꯀꯣ꯫ ꯁꯨꯝ ꯁꯦꯝꯕꯒꯤ ꯚꯤꯗꯤꯑꯣ ꯁꯨꯠ ꯇꯧꯔꯒꯗꯤ ꯌꯥꯝ ꯁꯥꯡꯉꯅꯤ, ꯑꯗꯨꯅ ꯑꯅꯤꯈꯛꯇꯪ ꯁꯨꯃꯥꯏꯅ ꯁꯦꯝꯃꯒ ꯎꯠꯂꯒꯦ꯫ ꯁꯤꯁꯨ ꯆꯞ ꯃꯥꯟꯅꯅ ꯀꯣꯟ ꯁꯦꯞꯇ ꯁꯦꯝꯃꯦꯀꯣ꯫ ꯑꯗꯨꯒ ꯁ꯭ꯇꯐꯤꯡ ꯍꯥꯞꯄꯤꯔꯣ ꯃꯅꯨꯡꯗ, ꯈꯤꯇꯪ ꯈꯤꯇꯪ ꯇꯧꯔꯒ ꯑꯗꯨꯝ ꯆꯥꯃꯁ ꯑꯃ ꯈꯔ ꯍꯦꯟꯇꯛ ꯆꯜꯂꯦ꯫ ꯄꯤꯛꯑꯦ ꯁꯃꯣꯁꯥꯁꯦ ꯈꯛꯇꯪ ꯑꯩꯅ ꯁꯦꯝꯃꯤꯁꯦ꯫ ꯄꯤꯛꯄꯁꯦ ꯊꯨꯅꯁꯨ ꯃꯨꯟꯅꯤꯀꯣ꯫ ꯑꯆꯧꯕꯗꯨꯗꯤ ꯉꯁꯥꯏꯒꯤ ꯍꯣꯇꯦꯜꯗ ꯀꯩꯗ ꯃꯣꯏꯅ ꯈꯥꯡ ꯑꯆꯧꯕꯗ ꯊꯥꯎ ꯃꯌꯥꯝ ꯍꯥꯞꯆꯤꯜꯂꯒ ꯇꯥꯎꯕꯅꯤꯅ ꯑꯆꯧꯕꯗꯣ ꯀꯩꯁꯨ ꯀꯥꯏꯗꯦ꯫ ꯑꯗꯣ ꯌꯨꯝꯒꯤ ꯈꯤꯇꯪ ꯆꯥꯕꯒꯤꯗꯤ ꯊꯥꯎ ꯈꯥꯡꯗꯨꯗ ꯄꯤꯛ ꯊꯟ ꯍꯥꯞꯆꯤꯜꯂꯒꯁꯨ ꯀꯩꯁꯨ ꯀꯥꯟꯅꯗꯦꯅ ꯃꯥꯡꯉꯒ ꯇꯣꯛꯀꯅꯤ꯫ ꯑꯗꯨꯅ ꯈꯤꯇꯪ ꯑꯣꯏꯅ ꯁꯨꯃꯥꯏꯅ ꯄꯤꯛꯇꯛ ꯄꯤꯛꯇꯛ ꯑꯗꯨꯝ ꯁꯦꯝꯕꯤꯌꯣ ꯑꯗꯨꯝ꯫ ꯑꯆꯧꯕ ꯑꯃ ꯑꯣꯏꯗꯣꯏ ꯁꯔꯨꯛꯄꯨꯗꯤ ꯃꯆꯥ ꯃꯆꯥ ꯑꯅꯤꯒꯨꯝꯕ ꯍꯦꯛ ꯃꯌꯥꯝ ꯆꯥꯅꯕꯀꯣ꯫ ꯑꯗꯣ ꯆꯞ ꯃꯥꯟꯅꯩ ꯑꯗꯨꯝ ꯁꯨꯃꯥꯏꯅ ꯇꯧꯔ ꯇꯧꯔꯒ ꯁꯦꯠ ꯇꯧꯔꯒ ꯁꯦꯝꯕꯤꯔꯅꯤꯀꯣ꯫ ꯉꯁꯥꯏꯒꯤ ꯑꯍꯥꯟꯕꯩꯗꯨꯁꯨ ꯂꯣꯏꯈ꯭ꯔꯦ꯫ ꯑꯗꯨꯒ ꯆꯞ ꯃꯥꯟꯅꯩꯀꯣ, ꯑꯗꯨꯝ ꯁꯨꯃꯥꯏꯅ ꯈꯤꯇꯪ ꯂꯦꯞꯍꯜꯂꯒ ꯊꯝꯕꯤꯌꯣ, ꯍꯣꯔꯦꯟ ꯀꯩꯅꯣ ꯇꯧꯕ ꯌꯥꯅꯕꯀꯣ, ꯁꯦꯞꯇꯣ ꯐꯖꯅꯕ꯫ ꯌꯥꯔꯦꯀꯣ, ꯁꯤꯁꯦ ꯂꯣꯏ ꯁꯦꯝꯕꯗꯤ ꯂꯣꯏꯔꯦ꯫ ꯈꯔ ꯄꯤꯛꯇꯤ ꯄꯤꯛꯑꯦ, ꯄꯤꯛꯆꯔꯁꯅꯨ, ꯀꯩꯁꯨ ꯀꯥꯏꯗꯦꯀꯣ, ꯌꯨꯝꯒꯤ ꯆꯥꯅꯕꯅꯤꯅ꯫ ꯊꯥꯎꯁꯤ ꯃꯤꯗꯤꯌꯝ ꯍꯤꯠꯅꯤꯀꯣ, ꯌꯥꯝ ꯁꯥꯍꯟꯗꯦꯀꯣ꯫ ꯑꯗꯨꯒ ꯂꯩꯊꯔꯒ ꯇꯥꯎꯕꯤꯌꯣ ꯊꯥꯎꯁꯦ, ꯅꯠꯇ꯭ꯔꯒꯗꯤ ꯑꯩꯈꯣꯏꯒꯤ ꯇꯟꯒꯤ ꯇꯥꯏꯞꯇ ꯂꯣꯏꯅꯃꯛ ꯀꯩꯅꯣ ꯇꯧꯔꯒ, ꯃꯊꯛꯀꯤ ꯀꯕꯔꯗꯣ ꯁꯃꯣꯁꯥ ꯃꯥꯜꯂꯣꯏꯀꯣ, ꯊꯥꯎ ꯀꯜꯍꯜꯂꯒꯗꯤ꯫ ꯑꯗ ꯊꯥꯎ ꯂꯩꯊꯔꯒ, ꯑꯩꯅ ꯑꯍꯥꯟꯕꯒꯤ ꯀꯆꯣꯔꯤꯒꯤ ꯚꯤꯗꯤꯑꯣ, ꯀꯆꯣꯔꯤ ꯇꯥꯎꯕ ꯑꯗꯨꯃꯥꯏꯅ ꯆꯞ ꯃꯥꯟꯅꯩꯀꯣ ꯁꯤꯒꯤꯁꯨ꯫ ꯃꯩ ꯂꯩꯊꯔꯒ ꯃꯤꯅꯤꯠ 8ꯒꯨꯝꯕ ꯑꯗꯨꯃꯥꯏꯅ ꯇꯥꯎꯔꯁꯦ꯫ ꯈꯤꯇꯪ ꯕ꯭ꯔꯥꯎꯟ ꯆꯪꯉꯛꯑꯀꯥꯟꯗ ꯂꯧꯈꯠꯄ ꯌꯥꯅꯤꯀꯣ꯫ ꯈꯤꯇꯪ ꯈꯤꯇꯪꯗꯤ ꯀꯥꯕꯛ ꯀꯥꯕꯛꯇꯤ ꯂꯥꯏꯠ ꯕ꯭ꯔꯥꯎꯟꯗꯤ ꯑꯣꯏꯔꯦ, ꯉꯥꯏꯍꯥꯛꯀ ꯊꯝꯕꯤꯈꯤꯁꯤꯀꯣ꯫ ꯁꯤ ꯌꯥꯕꯁꯨ ꯌꯥꯔꯅꯤ꯫ ꯈꯤꯇꯪ ꯑꯩꯅ ꯁꯨꯃꯥꯏꯅ, ꯑꯩ ꯀꯦꯃꯦꯔꯥꯁꯦ ꯈꯤꯇꯪ ꯃꯌꯦꯛ ꯁꯦꯡꯗ꯭ꯔꯕ ꯀꯩꯅꯣꯝ ꯇꯧꯋꯦ꯫ ꯑꯗꯨ ꯌꯥꯗꯤ ꯌꯥꯔꯦ ꯃꯁꯛꯁꯦ ꯑꯗꯨꯝ꯫ ꯑꯗꯨ ꯁꯤ ꯌꯥꯔꯅꯤꯀꯣ꯫ ꯁꯤ ꯌꯦꯡꯕꯤꯌꯨ꯫ ꯈꯤꯇꯪ ꯄꯤꯛꯇꯤ ꯄꯤꯛꯑꯦ꯫ ꯄꯤꯛꯆꯔꯁꯅꯨ, ꯍꯥꯎꯔꯒ ꯂꯣꯏꯔꯦꯅ꯫ ꯁꯤ ꯂꯣꯏꯔꯦꯀꯣ ꯑꯩꯒꯤꯁꯦ꯫ ꯌꯦꯡꯕꯤꯌꯨ ꯃꯌꯥꯝ꯫ ꯑꯗꯣ ꯆꯥꯔꯒ ꯌꯦꯡꯕꯗꯨꯁꯨ ꯍꯥꯎꯔꯦ ꯁꯤꯁꯦ꯫ ꯃꯩ ꯍꯥꯏꯐꯦꯠ ꯑꯩ ꯁꯦꯒꯥꯏꯔ ꯌꯦꯡꯒꯦꯀꯣ꯫ ꯃꯁꯛꯁꯦ ꯌꯦꯡꯉꯣ, ꯁꯨꯃꯥꯏꯅ ꯂꯩꯔꯦꯀꯣ꯫ Thank you for watching.